English being common forms of education. ꯅꯪꯅꯅꯦ ꯍꯌꯦꯡ ꯆꯥꯎꯔꯀꯥꯟꯗ ꯃꯇꯤꯛ ꯆꯥꯕ ꯃꯤ ꯑꯣꯏꯔꯒ ꯏꯃꯥ ꯅꯨꯡꯉꯥꯏꯗꯣꯏꯅꯦ. ꯅꯪ ꯃꯤ ꯑꯣꯏꯗꯕ ꯌꯥꯗꯦꯀꯣ. ꯍꯣꯏ ꯃꯥ. ꯑꯦꯃꯤ ꯀꯥꯔꯗꯀ ꯌꯥꯎꯔꯕꯣ ꯅꯪꯕꯣ? ꯌꯥꯎꯔꯦ ꯃꯥ. ꯐꯖꯅ ꯏꯔꯝꯃꯨꯀꯣ. ꯍꯣꯏ ꯃꯥ. ꯁꯦ. चलोगी माँ. चलो. मैं चले. चलो. 세. 이마이 저분들아. 파토. ꯆꯥꯛ ꯂꯣꯏꯗꯧꯔꯝꯅꯤ. 예뻐보니니. 예뻐봐. 그이들어오게 낭보. 그이기노 난 kapide. exam ga yaw da gai nang di sida kai dawru me ba 가다가 오기더라. 지 한비그로 배신지 가림 때 잡혀 야로. ꯀꯔꯤꯒꯤ ꯕꯟꯗꯣ ꯃꯌꯥꯝ ꯇꯧꯕꯤꯔꯤꯁꯤꯕꯣ ꯉꯔꯥꯡ ꯅꯨꯄꯤ ꯑꯃ ꯁꯤꯔꯝꯃꯦꯗ ꯅꯣꯏ ꯇꯥꯗ꯭ꯔꯣ? ꯃꯁꯤ ꯂꯩꯕꯥꯛ ꯃꯤꯌꯥꯝꯒꯤ ꯊꯕꯛꯅꯤ. ꯒꯥꯔꯤꯁꯦ ꯍꯟꯕꯤꯒ꯭ꯔꯣ.
याइफबा लाओ लाओ आई थिनबिरमगी चलो से हौला हौला